ꯃꯌꯥꯝ ꯉꯁꯤꯗꯤ ꯕꯣꯔꯥ ꯍꯧꯒꯦ ꯕꯣꯔꯥ ꯑꯂꯨ ꯕꯣꯔꯥ ꯉꯁꯤꯗꯤ ꯕꯣꯔꯥ ꯉꯥꯛꯇ ꯑꯣꯏꯅ ꯃꯨꯛꯕꯥꯡ ꯇꯧꯖꯔꯛꯑꯒꯦ ꯑꯗꯨꯗꯤ ꯍꯧꯈ꯭ꯔꯁꯤ Mana yang nggak tahu? ꯕꯣꯔꯥ ꯃꯨꯟꯖꯜꯂꯛꯑꯦ ꯑꯍꯥꯟꯕꯩ ꯔꯥꯎꯟ ꯊꯥꯡꯗꯕ ꯌꯥꯔꯅꯤ ꯐꯖꯩ ꯕꯣꯔꯥꯗꯨꯗꯤ ꯍꯥꯎꯔꯅꯤ ꯑꯍꯥꯟꯕꯃꯛꯇꯗ ꯌꯦꯡꯕꯤꯔꯤꯕ ꯏꯆꯤꯟ ꯏꯅꯥꯎꯁꯤꯡꯕꯨ ꯏꯀꯣꯛꯅꯅ ꯈꯨꯔꯨꯝꯖꯔꯤ ꯃꯁꯤ ꯆꯥꯊꯛꯄ ꯃꯊꯦꯜꯁꯦ ꯏꯔꯣꯟꯕ ꯑꯃꯅꯦ ꯕꯣꯔꯥ ꯑꯃꯅꯦ ꯑꯗꯨꯒ ꯁꯤꯗ ꯊꯔꯣꯏ ꯊꯣꯡꯕ ꯈꯔ ꯌꯥꯎꯔꯦ ꯌꯥꯝꯅꯗꯤ ꯌꯥꯎꯗ꯭ꯔꯦ ꯑꯗꯨꯗꯤ ꯃꯌꯥꯝ ꯆꯥꯕ ꯍꯧꯖꯔꯒꯦ 이런버제 알루네 연디엠네 누가 뽕화이네 보라지나 매양돈에 묵투비네 알루네 보라네 보라네 봐 미치겠다 quỳ hầu vậy đấy, yêu bầm phật brown tội, một thu biêu vào, không phải tôi đi ra nữa.
Bora jam. Apa kau dah singgah? Rồi, thao rồi thùng rồi, mày chọn này. Bora mukbang. Ngon thịt đó, sạch. Bora đại bi đại nó sẽ đi bora mukbang. Bora tóc trời chứ. Bora meyam chứ. Tại yawrꯛꯄꯗ ꯀꯩ ꯆꯥꯁꯤꯒꯦꯅ ꯈꯟꯕꯗꯕ ꯃꯝꯕꯅꯦ ꯄꯩꯁꯥꯁꯨ ꯂꯩꯇꯕ ꯑꯗꯨꯒꯤ ꯑꯩꯁ ꯕꯣꯔꯥ ꯍꯧꯔꯒ ꯏꯔꯣꯝꯕ ꯑꯃ ꯇꯧꯔ ꯆꯥꯔꯒꯦ bora bukan kan
ꯈꯨꯍꯥꯎ ꯃꯌꯥꯝ ꯆꯥꯛꯇꯤ ꯂꯣꯏꯁꯤꯟꯈ꯭ꯔꯦ ꯕꯣꯔꯥ ꯈꯛ ꯉꯥꯏꯔꯦ ꯂꯧꯊꯣꯛꯏ ꯕꯣꯔꯥ ꯑꯃ ꯍꯦꯛꯇ ꯑꯗꯨꯒ ꯌꯥꯗ꯭ꯔꯦ ꯃꯨꯛꯊ꯭ꯔꯨꯕꯤꯒ ꯃꯌꯥꯡ ꯇꯣꯟꯒ ꯕꯣꯔꯥ ꯈꯨꯍꯥꯎ ꯕꯦꯁ ꯇꯥꯔꯦ ꯉꯝꯗ꯭ꯔꯦ ꯃꯌꯥꯝ ꯆꯥꯕ ꯂꯣꯏꯁꯤꯟꯖꯔꯕꯅꯤꯅ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯃꯌꯥꯝꯅ ꯅꯨꯡꯁꯤꯕꯤꯗꯨꯅ ꯑꯩ ꯆꯦꯅꯦꯜꯁꯦ ꯂꯥꯏꯛ ꯁꯤꯌꯔ ꯁꯕꯁꯀ꯭ꯔꯥꯏꯕ ꯇꯧꯁꯟꯕꯤꯔꯣ ꯅꯧꯅ ꯊꯦꯡꯅꯕ ꯏꯆꯤꯟ ꯏꯅꯥꯎ ꯑꯣꯏꯔꯒꯗꯤ ꯑꯩꯒꯤ ꯆꯦꯅꯦꯜꯁꯦ ꯂꯥꯏꯛ ꯁꯤꯌꯔ ꯁꯕꯁꯀ꯭ꯔꯥꯏꯕ ꯇꯧꯁꯟꯕꯤꯔꯝꯃꯣ ꯑꯗꯣ ꯉꯁꯤꯒꯤ ꯑꯣꯏꯅꯗꯤ ꯕꯥꯏ ꯕꯥꯏ